ꯗꯤꯌꯔ ꯄꯥꯔꯛꯇ ꯂꯥꯛꯄꯅꯦ꯫ ꯃꯣꯔꯅꯤꯡꯅꯤꯅ ꯒꯥꯔꯤ ꯈꯔ ꯆꯤꯟꯕ ꯈꯔ ꯐꯩꯌꯦ, ꯑꯗꯨꯒꯤ ꯈꯔ ꯀꯣꯝꯃꯦ꯫ ꯌꯧꯔꯛꯇꯣꯔꯦ꯫ ꯁꯤꯒꯤ ꯔꯦꯗ ꯂꯥꯏꯠꯁꯦ ꯂꯥꯟꯊꯣꯛꯑꯀꯥꯟꯗ ꯂꯩꯔꯦ ꯗꯤꯌꯔ ꯄꯥꯔꯛꯇꯣ꯫ ꯃꯣꯔꯅꯤꯡꯅꯤꯅ, ꯃꯣꯔꯅꯤꯡꯒꯤ ꯋꯥꯛ ꯆꯠꯅꯕꯅꯤꯅ ꯃꯤ ꯑꯗꯨꯝ ꯂꯩꯅꯩ꯫ ꯇꯣꯔꯕꯣꯠꯀꯤ ꯖꯨꯁꯀ ꯊꯝꯃꯦ꯫ ꯀꯩꯅꯣ, ꯌꯥꯝ ꯆꯤꯟꯕ꯭ꯔꯥ ꯈꯪꯗꯦ, ꯒꯥꯔꯤ ꯄꯥꯔꯛ ꯇꯧꯐꯝꯁꯤꯗꯤ ꯒꯥꯔꯤ ꯌꯥꯝ ꯂꯩꯌꯦ꯫ Disappear and my body to town. Oh my where and my body down. Oh my say and my daddy ꯃꯣꯏ ꯁꯤꯗꯗꯤ ꯄꯥꯔꯛꯁꯦ ꯆꯪꯉꯛꯄꯗ ꯅꯥꯀꯟ ꯅꯥꯀꯟꯗ ꯎ ꯋꯥꯁꯦ ꯐꯖꯅ ꯊꯥꯏ꯫ ꯐꯖꯅ ꯂꯩ꯫ ꯒꯥꯔꯤ ꯃꯌꯥꯝꯁꯦ ꯌꯦꯡꯉꯨꯅꯦ꯫ ꯑꯩꯈꯣꯏꯒꯤ ꯄꯥꯔꯀꯤꯡ ꯇꯧꯐꯝ ꯁꯤꯗ ꯇꯥꯔꯦ꯫ ꯑꯌꯨꯛꯅꯤꯅ ꯃꯤꯁꯨ ꯑꯗꯨꯝ ꯂꯥꯛꯄꯅꯤꯅ ꯋꯥꯛ ꯆꯠꯅꯕ ꯈꯣꯠꯅꯕ, ꯑꯗꯒꯤ ꯁꯥꯕꯅꯤꯅꯀꯣ꯫ ꯑꯌꯨꯛ ꯉꯟꯇꯥꯁꯤꯗꯤ ꯉꯥꯏꯍꯥꯛꯇꯪ ꯋꯥꯛꯀꯤꯡꯒꯤꯅꯦ ꯃꯌꯥꯝꯁꯨ ꯑꯗꯨꯝ ꯂꯥꯛꯅꯕ, ꯐ꯭ꯔꯦꯁ ꯑꯦꯌꯔ ꯆꯥꯅꯤꯡꯕꯒꯤ꯫ ꯌꯧꯔꯦ꯫ ꯀꯨꯝꯊꯔꯛꯑꯣ꯫ ꯑꯗꯨꯝ ꯂꯥꯛꯏ ꯉꯁꯥꯏꯒꯤ ꯋꯥꯛꯀꯤꯡ ꯆꯠꯅꯕꯒꯤ, ꯐ꯭ꯔꯦꯁ ꯑꯦꯌꯔ ꯆꯥꯕ ꯂꯥꯛꯅꯕꯒꯤ꯫ ꯑꯣꯏꯔꯦ꯫ ꯃꯤꯁꯨ ꯒꯥꯔꯤꯁꯦ ꯐꯖꯅ ꯂꯩꯔꯦ꯫ Hi. Good morning. Hi, everyone. Good morning. My baby doll. ꯑꯗꯒꯤ ꯁꯤꯅ ꯄꯥꯔꯛ ꯊꯥꯔ ꯂꯩꯔꯦ꯫ ꯑꯥꯗ ꯆꯪꯉꯛꯇꯣꯏꯕꯅꯦ꯫ ꯑꯗꯨꯒ ꯁꯤꯗ ꯆꯪꯁꯤꯜꯂꯛꯑꯒ ꯎ ꯑꯆꯧ ꯑꯆꯧꯕ ꯍꯧꯋꯦ, ꯇꯦꯔꯥ ꯄꯥꯝꯕꯤ ꯁꯨꯔꯦ ꯁꯤꯗ ꯊꯥꯔꯤꯁꯦ꯫ ꯁꯤꯅꯤ ꯊꯥꯔꯤꯕ ꯎ ꯋꯥ ꯃꯌꯥꯝꯁꯤꯅ ꯑꯩꯈꯣꯏꯕꯨ ꯑꯋꯥ ꯄꯣꯊꯥꯍꯟꯍꯜꯂꯦ꯫ ꯎꯈꯥ ꯋꯥꯈꯥꯁꯤꯅ꯫ ꯏꯆꯥꯅꯨꯄꯤ ꯑꯥ ꯌꯧꯈ꯭ꯔꯦ ꯍꯔꯥꯎꯃꯟꯈꯤꯗꯅ꯫ ꯑꯁ, ꯅꯨꯡꯁꯤꯠꯁꯨ ꯁꯤꯠꯂꯤꯅꯦ꯫ ꯉꯁꯥꯏꯒꯤ ꯀꯨꯏꯔꯦꯕ ꯃꯄꯥꯟ ꯊꯣꯛꯄꯤꯔꯗꯕꯁꯦ, ꯅꯨꯡꯁꯥ ꯁꯥꯕꯒꯤ ꯌꯥꯝ ꯁꯥꯕꯅꯤꯅꯅꯦ, ꯊꯣꯛꯄ ꯉꯝꯗꯦꯕ꯫ ꯉꯁꯤꯗꯤ ꯈꯤꯇꯪ ꯅꯨꯡꯁꯤꯠ ꯑꯣꯏ ꯀꯩꯕꯣꯏ ꯈꯔ ꯁꯤꯠꯂꯦꯅ ꯉꯁꯤꯗꯤ ꯊꯣꯛꯂꯛꯄꯅꯤ꯫ ꯀꯨꯏꯔꯦ ꯗꯤꯌꯔ ꯄꯥꯔꯛ ꯂꯥꯛꯇꯕ, ꯁꯥꯃꯟꯕꯒꯤ ꯊꯣꯛꯄꯤꯗꯕ, ꯊꯣꯛꯄ ꯉꯝꯗꯕ꯫ ꯐꯝꯐꯝ ꯀꯥꯁꯦ ꯑꯗꯨꯝ ꯂꯩ꯫ ꯃꯌꯥꯝꯁꯦ ꯑꯍꯜ ꯂꯃꯟ ꯀꯥꯁꯤꯗꯤ ꯂꯣꯏ ꯂꯥꯛꯅꯔꯒ ꯑꯦꯛꯁꯔꯁꯥꯏꯁ ꯇꯧꯅꯕ, ꯁꯥꯟꯅꯕ, ꯑꯗꯒꯤ ꯌꯣꯒꯥꯕꯨ ꯇꯧꯅꯕ, ꯃꯦꯗꯤꯇꯦꯁꯟꯕꯨ ꯇꯧꯅꯕ, ꯑꯗꯨꯛꯀꯤ ꯃꯇꯤꯛ ꯂꯥꯛꯅꯈ꯭ꯔꯦ꯫ ꯑꯩꯈꯣꯏ ꯂꯥꯛꯏꯁꯤ ꯊꯦꯡꯕꯨ ꯊꯦꯡꯉꯕ꯭ꯔꯥ ꯀꯩꯅꯣ, 7:30ꯕꯨꯗꯤ ꯇꯥꯔꯦ꯫ ꯁꯤꯗꯒꯤꯕꯨ ꯍꯦꯟꯅ ꯉꯟꯅ ꯆꯠꯅꯩ꯫ ꯑꯩꯈꯣꯏꯅ ꯑꯉꯥꯡ ꯌꯥꯎꯕꯅꯤꯅ ꯈꯔ ꯑꯗꯨꯝ ꯊꯦꯡꯕ, ꯂꯣꯏꯁꯤꯟꯕꯤꯅꯕ, ꯄꯨꯅꯕ ꯍꯣꯠꯅꯕꯅꯤꯅꯀꯣ꯫ ꯁꯤꯗꯗꯤ ꯃꯣꯏ ꯏꯁꯤꯡꯗꯤ ꯊꯝꯗꯦ꯫ ꯏꯁꯤꯡ ꯊꯝꯃꯗꯤ ꯑꯉꯥꯡ ꯅꯨꯕꯤ ꯂꯥꯛꯄꯗ ꯀꯩꯅꯣ ꯇꯧꯋꯦ ꯍꯥꯏꯕꯒꯤꯀꯣ꯫ ꯏꯁꯤꯡ ꯊꯝꯗꯦ꯫ ꯃꯤ ꯃꯌꯥꯝꯁꯦ ꯑꯃꯨꯛ ꯐꯝꯅꯔꯤꯁꯦ꯫ ꯑꯦꯛꯁꯔꯁꯥꯏꯁ ꯇꯧꯕꯒꯤ, ꯌꯣꯒꯥ ꯇꯧꯕꯒꯤ, ꯁꯥꯟꯅꯕ, ꯂꯣꯏꯅꯃꯛ ꯃꯥꯏ ꯃꯥꯏꯒꯤ ꯍꯥꯏꯇꯥꯔꯦ ꯂꯥꯛꯑꯦ꯫ ꯅꯣꯡꯉꯥꯜꯂꯛꯄꯒ ꯅꯨꯃꯤꯠꯅ ꯌꯩꯔꯝꯃꯤ, ꯅꯨꯡꯁꯥꯁꯤꯗꯤ ꯌꯥꯝ ꯀꯜꯂꯦꯕ, ꯁꯥꯕꯅꯤꯅ꯫ Hi guys, so hot today. I'm gonna faint from this dot. ꯑꯗꯥꯏꯗ ꯑꯣꯏꯅ ꯆꯪꯁꯤꯜꯂ ꯐꯝꯃꯁꯦ꯫ ꯑꯗꯥꯏꯗꯨꯅ ꯈꯤꯇꯪ ꯐꯕ ꯃꯥꯜꯂꯦ꯫ Everyone. So hot outside. ꯂꯩꯁꯨ ꯁꯥꯠꯂꯝꯃꯤ, ꯈꯖꯤꯛ ꯈꯖꯤꯛ ꯃꯆꯥ ꯃꯆꯥ꯫ ꯂꯩ ꯁꯥꯠ ꯃꯇꯝꯗꯤ ꯂꯣꯏꯔꯦ꯫ ꯅꯨꯡꯉꯥꯏꯇ꯭ꯔꯥ? Without no shoes, I can step on stick and hurt myself, Daddy. I'm gonna step on the stick. ꯉꯥꯏꯍꯥꯛꯇꯪꯁꯨ ꯄꯨꯊꯣꯛꯄꯤꯗ꯭ꯔꯗꯤꯅ ꯇꯧꯅꯤ꯫ Is it painful? Fresh ꯑꯦꯌꯔꯀꯥꯁꯦ ꯁꯨꯡꯆꯥ ꯆꯥ ꯐꯪꯗꯦꯕ, ꯌꯨꯝꯂꯛꯅꯤꯅ꯫ ꯁꯨꯝꯕꯗꯒ ꯂꯥꯛꯑ ꯂꯥꯛꯑꯒꯅꯦꯕ ꯃꯌꯥꯝꯅ ꯂꯩꯅꯗꯅ ꯄꯣꯊꯥꯅꯩꯁꯦ꯫ ꯃꯥꯏ ꯃꯥꯏ ꯌꯨꯝꯗꯗꯤ, ꯁꯤꯗꯗꯤ ꯂꯣꯏ ꯆꯤꯟꯕꯅꯤꯅ, ꯖꯒꯥꯁꯦ ꯁ꯭ꯄꯦꯁ ꯂꯩꯅꯗꯕꯅꯤꯅ ꯌꯨꯝꯗꯗꯤ ꯌꯥꯗ꯭ꯔꯦꯗꯅ꯫ ꯑꯗꯨꯅ ꯁꯨꯝꯕ ꯄꯥꯔꯛ ꯑꯆꯧ ꯑꯆꯧꯕꯁꯤꯗ ꯂꯥꯛꯅꯔꯒ ꯑꯍꯜ ꯂꯃꯟꯀꯥꯁꯦ ꯑꯦꯛꯁꯔꯁꯥꯏꯁ ꯇꯧꯗꯅ, ꯌꯣꯒꯥ ꯇꯧꯅꯗꯅ, ꯃꯦꯗꯤꯇꯦꯁꯟ ꯇꯧꯅꯗꯅ, ꯑꯗꯒꯤ ꯁꯥꯟꯅꯗꯅꯀꯣ ꯌꯥꯝ ꯇꯧꯅꯔꯤꯁꯦ꯫ ꯃꯤ ꯌꯥꯝ ꯂꯥꯞ ꯂꯥꯞꯅ ꯌꯥꯝ ꯂꯩꯅꯩꯁꯦ ꯑꯩꯈꯣꯏꯅ ꯇꯧꯔꯤꯁꯦ꯫ ꯑꯥꯗꯒ ꯑꯦꯛꯁꯔꯁꯥꯏꯁ ꯇꯧꯕꯩ ꯐꯝꯅꯔꯤ ꯃꯌꯥꯝꯁꯦ꯫ ꯗꯤꯌꯔ ꯄꯥꯔꯛꯁꯤꯗꯤ ꯃꯅꯨꯡ ꯆꯪꯁꯤꯜꯂꯒꯕꯨꯗꯤ ꯌꯥꯝ ꯆꯥꯎꯕꯅꯤ, ꯃꯅꯨꯡꯗ ꯃꯣꯏꯒꯤ ꯗꯤꯌꯔꯀꯗꯣ ꯂꯩꯌꯦꯕꯀꯣ, ꯑꯁꯣꯝꯗ ꯆꯠꯈ꯭ꯔꯒ꯫ ꯑꯗꯨꯒꯗꯣ ꯌꯦꯡꯕ ꯌꯥꯕꯅꯤ꯫ ꯌꯥꯝ ꯂꯥꯞꯈ꯭ꯔꯦ ꯆꯠꯄꯗꯣ꯫ ꯅꯣꯡꯃ ꯆꯠꯄꯗ ꯑꯃꯨꯛ ꯎꯠꯆꯔꯛꯑꯒꯦ꯫ ꯉꯁꯤꯒꯤꯗꯤ ꯉꯥꯏꯍꯥꯛꯇꯪ ꯅꯨꯡꯁꯤꯠ ꯅꯨꯡꯁꯥꯗꯣ ꯆꯥꯅꯤꯡꯕꯒꯤ ꯂꯥꯛꯄꯅꯤ꯫ ꯀꯨꯏꯔꯦ ꯂꯥꯛꯇꯕ, ꯋꯤꯟꯇꯔ ꯑꯣꯏꯔꯨꯕꯒꯤ ꯂꯥꯛꯎꯗ꯭ꯔꯕꯒ, ꯑꯗꯒꯤ ꯁꯝꯃꯔ ꯑꯃꯨꯛ ꯀꯟꯈꯠꯂꯛꯄꯗ ꯑꯃꯨꯛ ꯂꯥꯛꯎꯗꯕ ꯇꯧꯕꯅꯤ꯫ ꯌꯥꯝ ꯀꯨꯏꯔꯦ ꯁꯥꯃꯟꯕꯒꯤ ꯆꯠꯄ ꯉꯝꯗꯕ꯫ ꯑꯗꯨꯅ ꯉꯁꯤꯗꯤ ꯃꯄꯥꯁꯨ ꯑꯣꯐꯤꯁꯇꯣ ꯌꯨꯝꯗꯒꯤ ꯇꯧꯔꯅꯤ ꯍꯥꯏꯅ ꯍꯥꯏꯕꯗꯒꯤ ꯉꯥꯏꯍꯥꯛꯇꯪ ꯊꯣꯛꯂꯛꯄꯅꯤ, ꯋꯥꯔꯛ ꯐ꯭ꯔꯣꯝ ꯍꯣꯝ ꯍꯥꯏꯇꯥꯔꯦ꯫ ꯑꯗꯨ ꯃꯇꯩ ꯃꯅꯥꯎꯔ ꯈꯪꯗꯦ, ꯄꯣꯁ ꯑꯃꯁꯨ ꯀꯟꯅ ꯇꯧꯔꯤ꯫ ꯄꯣꯁ ꯇꯧ ꯇꯧꯗꯅ ꯐꯣꯇꯣ ꯅꯝꯕꯤꯔꯤ꯫ ꯑꯗꯨ ꯃꯐꯝꯁꯦ ꯐꯖꯕꯅꯤꯅ ꯑꯗꯨꯝ ꯅꯨꯡꯉꯥꯏꯕꯅꯤꯅ ꯄꯣꯁ ꯇꯧꯕ ꯈꯣꯠꯄ ꯍꯥꯏꯇꯥꯔꯦ꯫ ꯁꯨꯃꯥꯏꯅ ꯎꯖꯥꯎ ꯎꯖꯥꯎ ꯍꯧꯕꯁꯤꯁꯨ ꯈ꯭ꯋꯥꯏꯗꯒꯤ ꯑꯐꯕ ꯀꯥꯟꯅꯕꯁꯨ ꯑꯣꯏ ꯑꯩꯈꯣꯏ ꯃꯤꯑꯣꯏꯕꯒꯤ ꯍꯛꯆꯥꯡꯗ꯫ ꯂꯩꯅꯔꯤꯕ, ꯑꯦꯛꯁꯔꯁꯥꯏꯁ ꯇꯧꯅꯔꯤꯕ, ꯂꯩꯅꯔꯤꯕ ꯃꯌꯥꯝꯁꯦ꯫ ꯏꯆꯥꯅꯨꯄꯤꯒ ꯃꯄꯥꯒ꯫ ꯁꯤꯗꯩꯗꯤ ꯈꯔ ꯏꯪꯊꯔꯛꯑꯗꯤ ꯑꯗꯨꯝ ꯈꯔ ꯈꯔ ꯆꯠꯄ ꯈꯣꯠꯄ ꯑꯃꯨꯛ ꯇꯧꯔꯛꯑꯅꯤ꯫ ꯑꯗꯣ ꯖꯨꯟ, ꯖꯨꯂꯥꯏ ꯐꯥꯎꯗꯤ ꯈꯔ ꯀꯩꯅꯣ ꯇꯧꯈꯤꯅꯤ꯫ ꯅꯣꯡꯖꯨ ꯈꯔ ꯂꯥꯛꯑꯗꯤ ꯑꯃꯨꯛ ꯆꯠꯄ ꯅꯨꯡꯉꯥꯏꯔꯣꯏ꯫ ꯅꯣꯡꯖꯨ ꯈꯔ ꯐꯔꯀꯥꯟꯗ ꯑꯃꯨꯛ ꯍꯤꯞꯅꯔꯤꯕ, ꯄꯣꯊꯥꯅꯔꯤꯕ ꯃꯌꯥꯝꯁꯦ꯫ ꯑꯩ ꯏꯆꯥꯅꯨꯄꯤꯅ ꯄꯥꯛ ꯆꯠꯇꯣꯔꯦ ꯍꯥꯏꯔꯗꯤ ꯃꯥꯏ ꯄꯨꯕ ꯃꯌꯥꯝ, ꯄꯨꯔꯛꯀꯗꯕ ꯃꯌꯥꯝ ꯑꯃ ꯂꯩꯔꯤ꯫ ꯁꯤ ꯂꯣꯏ ꯄꯣꯔꯛꯑꯅꯦꯕ꯫ ꯑꯗꯨꯒ ꯑꯩꯁꯦ ꯑꯉꯥꯡꯗ ꯄꯤꯗꯣꯏꯅꯦ꯫ ꯑꯣ꯫ ꯃꯥ ꯇꯨꯝꯍꯟꯗꯣꯏꯅꯦ꯫ ꯁꯥꯟꯅꯗꯣꯏꯅꯦꯅ꯫ Good night, baby. Gonna have a rest a little because you're so much a little tired. So have a rest a little more, okay, baby? Yes, mommy. Go to bed. You can sleep on the grasses because the grass are comfortable if you take out your shoes and see them. Okay, mommy. After I sleep. And ꯃꯃꯥ, ꯃꯥꯗ ꯐꯣꯇꯣ ꯅꯝꯍꯜꯂꯨ ꯃꯥꯗꯤ꯫ ꯅꯝꯃꯤꯅꯤ, ꯅꯝꯃꯤꯅꯤ꯫ ꯅꯪꯒꯤ ꯁꯥꯟꯅꯕꯗ ꯃꯥꯅꯁꯨ ꯅꯝꯃꯤꯅꯤ꯫ ꯄꯥ, ꯄꯥ, ꯄꯥ꯫ ꯇꯧꯔꯣꯗꯅ, "ꯍꯥꯏ ꯃꯌꯥꯝ" ꯇꯧꯔꯒ, "ꯒꯨꯗ ꯃꯣꯔꯅꯤꯡ ꯃꯌꯥꯝ" ꯑꯝꯇ ꯐꯖꯅ ꯇꯧꯔꯣ꯫ ꯍꯦꯜꯂꯣ꯫ Hello, guys. ꯐꯖꯅ ꯍꯥꯏꯔꯣ, ꯉꯥꯎꯁꯟꯅꯅꯨ꯫ Hello, guys. ꯑꯁ, ꯑꯩꯗꯤ ꯌꯥꯝ ꯆꯠꯂꯣ, ꯕꯕꯥꯒ ꯉꯥꯛꯇꯪ ꯋꯥꯛ ꯆꯠꯂꯣ꯫ ꯌꯦꯡꯒꯦ꯫ ꯚꯤꯗꯤꯑꯣ ꯂꯧꯕꯤꯒꯦꯕ ꯏꯆꯥꯒꯤ꯫ ꯑꯩ ꯃꯁꯝꯁꯦ ꯌꯥꯎꯗ꯭ꯔꯦꯅ ꯑꯃꯨꯛ ꯑꯃꯨꯛ ꯀꯞꯇꯣꯏꯅꯤ꯫ ꯑꯩꯅꯗꯤ ꯁꯥꯕ, ꯑꯗꯒꯤ ꯃꯊꯟꯇꯁꯨ ꯀꯤꯌꯔ ꯇꯧꯕ ꯉꯝꯗꯦꯕ꯫ ꯀ꯭ꯂꯤꯞꯀꯨꯝꯕ ꯃꯁꯝ ꯄꯨꯜꯂꯣꯁꯨ ꯍꯩꯇꯦ, ꯑꯗꯨꯝ ꯇꯥꯍꯜꯂꯦ꯫ ꯑꯗꯨꯅ ꯃꯃꯤꯠ ꯃꯥꯏꯗ ꯆꯪꯉꯒ ꯍꯨꯃꯥꯡꯅꯒ ꯑꯗꯨꯝ ꯂꯨꯞꯄꯗꯣ, ꯑꯗꯨ ꯇꯧꯕ꯫ ꯃꯊꯪ ꯆꯍꯤꯗꯗꯤ ꯃꯥ ꯍꯩꯔꯅꯤ꯫ ꯑꯗꯩ ꯃꯁꯝꯁꯨ ꯌꯥꯝꯅ ꯌꯥꯝꯗꯦ, ꯇꯥꯡꯉꯦ ꯍꯥꯏꯇꯥꯔꯦ꯫ ꯑꯗꯨꯒꯤ ꯃꯁꯝ ꯌꯥꯝꯗꯕꯅꯤꯅ ꯂꯧꯊꯣꯛꯄꯤ꯫ ꯆꯠꯂꯣ, ꯆꯠꯂꯣ꯫ ꯑꯗꯨꯅꯤ ꯃꯔꯝ ꯃꯣꯛꯑꯦ꯫ ꯑꯁ, ꯃꯔꯝ ꯃꯣꯛꯑꯦꯀꯣ꯫ ꯃꯔꯝ ꯃꯣꯛꯄꯤ ꯑꯣꯏꯔꯦꯀꯣ꯫ ꯍꯜꯂꯛꯑꯦ꯫ ꯁꯥꯃꯟꯗꯅ ꯍꯟꯕꯒꯤ ꯃꯇꯝ ꯌꯧꯔꯛꯑꯦ꯫ ꯍꯧꯖꯤꯛꯇꯤ ꯒꯥꯔꯤ ꯃꯣꯏ ꯄꯦꯁꯦꯟꯖꯔ ꯄꯨꯕ ꯃꯌꯥꯝ ꯑꯃ ꯊꯧꯕ ꯍꯧꯅꯔꯛꯂꯦ꯫ ꯑꯗꯣ ꯑꯩꯈꯣꯏ ꯍꯧꯖꯤꯛꯁꯦ ꯁꯥꯃꯟꯕꯒꯤ ꯀꯣꯀꯣꯅꯠ ꯖꯨꯁ, ꯀꯣꯀꯣꯅꯠ ꯋꯥꯇꯔꯁꯦ ꯊꯛꯀꯦꯅ ꯇꯧꯕꯅꯦ꯫ ꯁꯤꯗ ꯂꯩꯔꯦ, ꯂꯩꯔꯦ꯫ दो ले रहे, एक तो बना लो ना, एक तो ले लो। चलो, एक वो पानी वाला, एक मलाई वाला। ꯍꯥ, ꯍꯥ꯫ ꯊꯛꯑꯁꯦ꯫ ꯑꯣ, एक तो ꯀꯔꯝꯕꯅꯣ ꯊꯛꯇꯣꯏꯁꯦ? ꯀꯩꯅꯣ ꯊꯛꯑꯁꯦ, ꯃꯍꯤꯗꯣ ꯊꯛꯑꯁꯦ, ꯃꯂꯥꯏꯗꯨꯅ ꯄꯦꯛ ꯇꯧꯍꯜꯂꯁꯦ꯫ मलाई पैक कर दो। और पानी वाला। पानी वाला पीना है, मलाई वाला पैक करना है। हाँ, हाँ, हाँ। तो मलाई वाला घर पे खोल लोगे? अच्छा, मलाई वाला दे दो। तो कर दे दो। इतना पता नहीं है ना। ꯃꯣꯏꯒꯤ ꯊꯥꯡ ꯁꯨꯃꯥꯏꯅꯗꯤ ꯂꯩꯕ ꯅꯠꯇꯦꯗ꯫ ꯅꯧꯔꯤꯉꯩꯒꯤꯁꯦ ꯁꯤꯁꯨ ꯌꯥꯝ ꯐꯩ, ꯍꯛꯆꯥꯡ ꯌꯥꯝꯅ ꯐꯍꯜꯂꯦ ꯍꯥꯏꯇꯥꯔꯦ, ꯑꯦꯅꯔꯖꯤꯁꯨ ꯌꯥꯝ ꯄꯤꯕ, ꯍꯥꯏꯗꯤ ꯃꯔꯨ ꯑꯣꯏꯅ ꯊꯥꯏꯔꯣꯏꯗꯀꯨꯝꯕ ꯂꯩꯕ ꯃꯤꯁꯨ ꯌꯥꯝꯅ ꯊꯛꯄ, ꯁꯤ ꯌꯥꯝꯅ ꯐꯩ꯫ ꯍꯧꯖꯤꯛꯇꯤ ꯇꯥꯡꯈꯠꯂꯦ, ꯑꯃꯗ 70 ꯄꯤꯔꯦ ꯄꯥꯔ ꯄꯤꯁꯇ꯫ ꯀꯣꯀꯣꯅꯠ ꯋꯥꯇꯔ, ꯅꯥꯔꯤꯌꯦꯜ꯫ ꯃꯥꯅꯒ ꯍꯦꯟꯖꯟꯕꯩ ꯋꯥꯅꯤꯗ꯫ ꯃꯃꯥ ꯃꯆꯥꯁꯦ ꯁꯥꯃꯟꯕꯩ ꯍꯜꯂꯛꯄꯒꯤ ꯃꯂꯥꯏꯒ ꯀꯣꯀꯣꯅꯠ ꯋꯥꯇꯔꯒ ꯇꯧ ꯂꯩꯔꯤ ꯁꯨꯝ꯫ ꯃꯨꯟꯅ ꯃꯨꯟꯅꯗꯅ ꯊꯛꯈ꯭ꯔꯦ꯫ ꯍꯥꯏꯗꯤ ꯃꯨꯟꯅ ꯃꯨꯟꯅꯗꯅ ꯃꯂꯥꯏ ꯑꯃꯨꯛ ꯆꯥꯃꯤꯟꯅꯔꯤ꯫ ꯑꯩ ꯌꯥꯔꯦ꯫ Yummy, yummy. ꯃꯣꯏ ꯌꯨꯕꯤ ꯌꯣꯟꯕꯁꯦ, ꯌꯨꯕꯤꯁꯦ ꯌꯥꯝꯗ꯭ꯔꯥ ꯌꯦꯡꯉꯣ꯫ ꯁꯣꯝꯗꯅꯤ꯫ ꯁꯤꯗꯒꯤ ꯆꯪꯁꯤꯟꯈ꯭ꯔꯒ JNU Brahmaputra hostel ꯂꯩꯔꯦ, ꯑꯩꯅ ꯂꯩꯔꯝꯕ JNU ꯀꯦꯝꯄꯁꯅꯤ꯫ ꯁꯤꯗꯒꯤ ꯆꯪꯁꯤꯟꯈ꯭ꯔꯒ ꯑꯩꯈꯣꯏ ꯃꯐꯝ ꯌꯧꯁꯜꯂꯛꯑꯦ꯫ ꯑꯩꯈꯣꯏ ꯃꯐꯝ ꯌꯧꯔꯦ꯫ ꯐꯣꯡ ꯀꯥꯏꯔꯦ꯫ ꯎꯠꯄꯗꯤ ꯉꯝꯖꯍꯧꯗ꯭ꯔꯦ꯫ ꯉꯁꯥꯏ ꯄꯥꯔꯛꯇ ꯆꯠꯂꯦ꯫ ꯂꯣꯏꯔꯦ ꯉꯁꯥꯏ ꯌꯦꯔꯨꯝ ꯊꯣꯡꯕꯗꯣ꯫ ꯏꯆꯥꯅꯨꯄꯤꯒꯤꯅꯤ꯫ ꯃꯥꯗꯤ ꯑꯁꯤꯗ ꯐꯝꯃꯒ ꯑꯣꯏꯅ ꯆꯥꯔꯒꯦ, ꯇꯤꯚꯤ ꯌꯦꯡꯉꯒ ꯁꯤꯗ ꯐꯝꯃꯒ ꯆꯥꯔꯔꯣꯏꯒꯦꯌꯦ꯫ ꯁꯥꯏꯍꯦ, ꯈꯨꯗꯛꯇ ꯇꯧꯔꯛꯄꯅꯤꯅ꯫ ꯌꯥꯅꯤꯗ꯫ ꯍꯥꯎꯗꯣꯏꯖꯥꯠꯅꯤꯍꯦ, ꯃꯣꯔꯣꯛꯀ ꯌꯥꯎꯗꯕꯤ ꯁꯤꯡꯖꯨꯁꯤꯗꯤ꯫ ꯂꯣꯏꯁꯜꯂꯣ꯫ ꯈꯤꯇꯪ ꯑꯃ꯫ ꯉꯥꯏꯈꯣꯍꯦ, ꯀꯩꯅꯣ ꯍꯥꯞꯇ꯭ꯔꯤ꯫ ꯉꯥꯔꯤ ꯈꯤꯇꯪ, ꯉꯥꯔꯤꯗꯨ ꯌꯥꯝꯃꯜꯂꯣꯏꯗ꯭ꯔꯣ? ꯑꯩ ꯌꯥꯝꯁꯤ꯫ ꯃꯣꯔꯣꯛ ꯃꯦꯠꯄ ꯈꯤꯇꯪ ꯑꯃ ꯃꯥꯒꯤꯅ, ꯑꯩꯒꯤꯅ ꯃꯣꯔꯣꯛ ꯌꯥꯎꯗꯕ ꯁꯤꯡꯖꯨ, ꯉꯔꯥꯡꯒꯤ ꯁꯧꯒ꯭ꯔꯤ, ꯉꯁꯤꯒꯤ ꯌꯦꯔꯨꯝ ꯊꯣꯡꯕ꯫ ꯏꯆꯥꯅꯨꯄꯤꯅ ꯁꯣꯝꯗ ꯇꯤꯚꯤ ꯀꯥꯗ ꯂꯩꯈ꯭ꯔꯦ꯫ ꯁꯤꯅꯤ ꯅꯣꯡꯃꯒꯤ ꯂꯧꯎ ꯁꯤꯡꯎꯕꯒꯤ ꯐꯤꯕꯝ꯫ ꯀꯔꯤ? ꯂꯧꯎ ꯁꯤꯡꯎꯕꯒꯤ ꯐꯤꯕꯝꯂꯣ ꯉꯁꯤꯁꯦ? ꯆꯥꯛ ꯇꯥꯁꯤ꯫ ꯏꯆꯥꯅꯨꯄꯤꯗꯣ ꯀꯃꯥꯏꯅ ꯇꯧꯔꯤꯖꯥꯠꯅꯣ ꯌꯦꯡꯉꯨꯁꯤꯍꯦ꯫ ꯏꯆꯥꯅꯨꯄꯤ ꯀꯟꯗꯤꯁꯟ꯫ ꯇꯤꯚꯤꯁꯤ ꯌꯦꯡꯉꯒꯅꯦ, ꯇꯤꯚꯤꯁꯤ ꯌꯦꯡꯉꯒ ꯆꯥꯗꯣꯏꯅꯤ꯫ ꯑꯗꯨꯅ ꯁꯣꯝꯗꯒ ꯂꯥꯛꯑꯣ ꯌꯥꯗꯦ꯫ ꯆꯥꯎ, ꯆꯥꯎ꯫ ꯍꯥꯎꯕ꯭ꯔꯥ? ꯌꯝꯃꯤ ꯑꯣꯏꯕ꯭ꯔꯥ? ꯍꯥꯏꯔꯛꯑꯣꯗꯅ, "ꯍꯥꯏ ꯒꯥꯏꯁ" ꯀ ꯍꯥꯏꯔꯛꯑꯣꯗꯅ꯫ Hi guys, it's yummy. You want some? ꯌꯝꯃꯤ ꯑꯣꯏꯔꯦ ꯃꯃꯤꯅ ꯑꯦꯛ ꯊꯣꯡꯕꯁꯦ ꯍꯥꯏꯌꯣ꯫ ꯌꯝꯃꯤ ꯑꯣꯏꯔꯦ ꯃꯃꯤꯅ ꯑꯦꯛ ꯊꯣꯡꯕꯁꯦ꯫ ꯅꯪꯒꯤ ꯋꯥꯇꯔꯗꯨꯅ ꯇꯦꯕꯜꯗ ꯁꯤꯗ ꯂꯩꯔꯦꯀꯣ꯫ ꯑꯁꯤ ꯂꯧꯔꯒ ꯋꯥꯇꯔꯗꯨꯅꯅꯦ, ꯀꯩꯅꯣ ꯇꯧꯔꯀꯥꯟꯗ ꯊꯛꯅꯤꯡꯀꯥꯟꯗ ꯊꯛꯑꯣ꯫ ꯑꯗꯣ ꯕꯇꯔ ꯃꯤꯜꯛꯇꯣ ꯁꯦ ꯇꯦꯕꯜꯁꯤꯗꯒꯤ ꯃꯈꯥ ꯇꯥꯅꯤꯀꯣ꯫ ꯑꯗꯣ ꯐꯖꯅ ꯌꯦꯡꯉꯒ ꯆꯥꯎ꯫ ꯁꯤ ꯕꯇꯔ ꯃꯤꯜꯛ ꯊꯛꯇ ꯌꯥꯄꯣꯟꯇꯦ, ꯁꯥꯕꯅꯤꯅ꯫ ꯊꯛꯑꯣ, ꯊꯛꯑꯣ, ꯆꯥꯔꯣ, ꯆꯥꯔꯣ꯫ ꯑꯋꯥꯠꯄꯗꯣ ꯃꯃꯤꯗ ꯀꯧꯔꯛꯎꯀꯣ꯫ ꯑꯗ ꯁꯣꯝꯗꯅ ꯑꯃꯨꯛ ꯃꯄꯥ ꯆꯥꯕ ꯍꯧꯔ ꯃꯥꯜꯂꯦ꯫ ꯃꯍꯥꯎꯗꯣ ꯑꯝꯇ ꯍꯥꯏꯕꯤꯔꯛꯎꯗꯅ, ꯆꯥꯛꯈꯣꯝ ꯑꯝꯇꯪ ꯎꯠꯆꯔꯒ꯫ ꯍꯥꯎꯔꯦꯍꯦ꯫ ꯌꯦꯔꯨꯝ ꯊꯣꯡꯕꯒꯤ ꯆꯥꯛꯈꯣꯝꯗꯣ꯫ ꯑꯩꯗꯤ ꯁꯧꯒ꯭ꯔꯤ ꯍꯥꯟꯅ ꯍꯧꯒꯦ, ꯁꯧꯒ꯭ꯔꯤꯁꯤ ꯌꯥꯝ ꯄꯥꯝꯃꯦ, ꯁꯥꯕꯅꯤꯅ꯫